EBS ꯄꯥꯎꯗꯝ ꯌꯦꯡꯕꯤꯔꯤꯕ ꯈ꯭ꯋꯥꯏ ꯀꯤꯕꯤꯛꯄꯨ ꯎꯇꯝ ꯀꯨꯃꯥꯔ ꯅꯥꯎꯔꯦꯝꯅ ꯇꯔꯥꯝꯅ ꯑꯣꯛꯆꯕ ꯂꯣꯏꯅꯅ ꯉꯁꯤꯒꯤ ꯃꯔꯨꯑꯣꯏꯕ ꯄꯥꯎ ꯄꯤꯖꯔꯤ꯫ ꯒꯥꯃꯥ ꯑꯦꯁꯤꯌꯥꯟ MMA ꯆꯦꯝꯄꯤꯌꯟꯁꯤꯞꯇ ꯒꯣꯜ ꯑꯃꯁꯨꯡ ꯁꯤꯜꯚꯔ ꯃꯦꯗꯜ ꯐꯪꯂꯛꯈ꯭ꯔꯕ ꯗꯤꯅꯦꯁ ꯅꯥꯎꯔꯦꯝꯕꯨ ꯃꯤꯌꯥꯝꯅ ꯇꯔꯥꯝꯅ ꯑꯣꯛꯈ꯭ꯔꯦ꯫ ꯁꯥꯟꯇꯤ ꯂꯩꯕ, ꯆꯥꯎꯈꯠꯄ, ꯅꯤꯁꯥ ꯂꯩꯇꯕ ꯂꯝꯗꯝ ꯑꯃ ꯑꯣꯏꯍꯜꯂꯁꯤ ꯍꯥꯏꯕꯒꯤ ꯄꯥꯟꯗꯝꯗ ꯁꯥꯏꯀꯜ ꯔꯦꯂꯤ ꯆꯠꯈ꯭ꯔꯦ꯫ ꯕꯣꯔꯗꯔ ꯇ꯭ꯔꯦꯗꯀꯤ ꯃꯇꯥꯡꯗ ꯃꯤꯐꯝ ꯑꯃ ꯄꯥꯡꯊꯣꯛꯇꯨꯅ ꯈꯟꯅ ꯅꯩꯅꯈ꯭ꯔꯦ꯫ ꯂꯣꯏꯅꯅ ꯇꯣꯀꯤꯌꯣ ꯄꯦꯔꯥꯂꯤꯝꯄꯤꯛꯁꯇ ꯏꯟꯗꯤꯌꯥꯅ ꯃꯦꯗꯜ ꯇꯔꯦꯠ ꯐꯪꯈ꯭ꯔꯦ꯫ ꯍꯧꯖꯤꯛ ꯃꯄꯨꯡ ꯑꯣꯏꯕ ꯄꯥꯎ ꯂꯧꯕꯤꯔꯁꯤ꯫ Global Association of Mixed Martial Arts, ꯒꯥꯃꯥꯅ ꯁꯤꯟꯗꯨꯅ ꯊꯥ ꯑꯁꯤꯒꯤ ꯍꯧꯈꯤꯕ ꯇꯥꯡ 24ꯗꯒꯤ 28 ꯐꯥꯎꯕ ꯀꯤꯔꯒꯤꯖꯁ꯭ꯇꯥꯟꯗ ꯆꯠꯊꯈꯤꯕ ꯒꯥꯃꯥ ꯑꯦꯁꯤꯌꯥꯟ MMA ꯆꯦꯝꯄꯤꯌꯟꯁꯤꯞꯇ ꯀꯤꯂꯣꯒ꯭ꯔꯥꯝ 56.7ꯇ ꯁꯅꯥꯒꯤ ꯃꯦꯗꯜ ꯑꯃ ꯑꯃꯗꯤ ꯂꯨꯄꯥꯒꯤ ꯃꯦꯗꯜ ꯑꯃ, ꯄꯨꯟꯅ ꯃꯦꯗꯜ ꯑꯅꯤ ꯂꯧꯔꯛꯈ꯭ꯔꯕ ꯗꯤꯅꯦꯁ ꯅꯥꯎꯔꯦꯝ, ꯆꯍꯤ 23, ꯉꯁꯤ ꯃꯅꯤꯄꯨꯔ ꯌꯧꯔꯛꯄꯗ ꯑꯦꯌꯔꯄꯣꯔꯠꯇꯒꯤ ꯍꯧꯔꯒ ꯃꯍꯥꯛꯀꯤ ꯄꯣꯛꯅꯐꯝ ꯂꯝꯗꯝ ꯀꯛꯆꯤꯡ ꯐꯥꯎꯕ ꯃꯤꯌꯥꯝꯅ ꯇꯔꯥꯝꯅ ꯑꯣꯛꯈ꯭ꯔꯦ꯫ ꯗꯤꯅꯦꯁ ꯅꯥꯎꯔꯦꯝ, ꯆꯍꯤ 23, ꯑꯄꯣꯛꯄ ꯂꯩꯈꯤꯗ꯭ꯔꯕ ꯅꯥꯎꯔꯦꯝ ꯌꯥꯏꯃ ꯑꯃꯗꯤ ꯅꯥꯎꯔꯦꯝ ꯃꯣꯟꯕꯤ ꯑꯅꯤꯒꯤ ꯃꯆꯥꯅꯤ꯫ ꯀꯛꯆꯤꯡ ꯗꯤꯁꯇ꯭ꯔꯤꯛꯀꯤ ꯃꯅꯨꯡ ꯆꯟꯅ ꯂꯩꯕ ꯀꯛꯆꯤꯡ ꯁꯨꯃꯥꯡ ꯂꯩꯀꯥꯏ ꯃꯈꯥ ꯂꯧꯗꯒꯤꯅꯤ꯫ ꯗꯤꯅꯦꯁ ꯅꯥꯎꯔꯦꯝꯒꯤ ꯃꯆꯤꯟ ꯃꯅꯥꯎ ꯑꯍꯨꯝꯒꯤ ꯃꯅꯨꯡꯗ ꯃꯍꯥꯛꯅ ꯑꯍꯜꯅꯤ꯫ ꯃꯍꯥꯛꯀꯤ ꯃꯈꯥꯗ ꯃꯅꯥꯎꯅꯨꯄꯥ ꯑꯃ ꯑꯃꯁꯨꯡ ꯃꯆꯟꯅꯨꯄꯤ ꯑꯃ ꯂꯩ꯫ ꯑꯄꯣꯛꯄ ꯌꯥꯏꯃ ꯂꯧꯁꯤꯡ ꯎꯗꯨꯅ ꯑꯃꯗꯤ ꯃꯇꯝ ꯃꯇꯝꯒꯤ ꯊꯕꯛ ꯁꯨꯗꯨꯅ ꯏꯃꯨꯡ ꯄꯨꯔꯝꯕꯅꯤ꯫ ꯃꯇꯝ ꯈꯔ ꯃꯁꯥꯒꯤ ꯑꯅꯥꯕ ꯑꯃꯅ ꯅꯥꯗꯨꯅ ꯂꯩꯔꯝꯕꯗꯒꯤ ꯍꯟꯗꯛ ꯆꯠꯂꯤꯕ ꯊꯥ ꯑꯁꯤꯒꯤ 23ꯗ ꯇꯥꯏꯕꯪꯄꯥꯟ ꯊꯥꯗꯣꯛꯇꯨꯅ ꯆꯠꯈ꯭ꯔꯦ꯫ ꯏꯃꯨꯡꯒꯤ ꯃꯤꯑꯣꯏꯁꯤꯡꯅꯁꯨ ꯗꯤꯅꯦꯁꯅ ꯁꯥꯟꯅꯕꯗ ꯑꯀꯥꯏꯕ ꯄꯤꯒꯅꯤ ꯈꯟꯗꯨꯅ ꯑꯄꯣꯛꯄ ꯂꯩꯈꯤꯗꯕꯒꯤ ꯄꯥꯎ ꯑꯗꯨ ꯈꯪꯍꯜꯂꯛꯈꯤꯗꯦ꯫ ꯃꯍꯥꯛꯅ ꯁꯅꯥꯒꯤ ꯃꯦꯗꯜ ꯂꯧꯕꯒꯤ ꯅꯨꯡꯉꯥꯏꯔꯕ ꯃꯤꯀꯨꯞ ꯑꯗꯨꯗ, ꯑꯗꯨꯒ ꯏꯀꯥꯟ ꯀꯥꯟꯅꯗꯅ ꯃꯍꯥꯛꯀꯤ ꯑꯄꯣꯛꯄ ꯂꯩꯈꯤꯗꯕꯒꯤ ꯄꯥꯎ ꯑꯗꯨꯁꯨ ꯇꯝꯂꯛꯈꯤꯕꯅꯤ꯫ ꯉꯁꯤ ꯃꯍꯥꯛꯀꯤ ꯄꯣꯛꯅꯐꯝ ꯂꯝꯗꯝ ꯀꯛꯆꯤꯡ ꯌꯧꯔꯛꯈ꯭ꯔꯕꯗ ꯗꯤꯅꯦꯁ ꯅꯥꯎꯔꯦꯝꯒ ꯎꯅꯔꯨꯕꯗ ꯗꯤꯅꯦꯁ ꯅꯥꯎꯔꯦꯝꯅ ꯍꯥꯏ, ꯃꯍꯥꯛꯀꯤ ꯄꯨꯟꯁꯤꯒꯤ ꯇꯥꯡꯀꯛ ꯑꯃꯒꯤ ꯅꯨꯡꯉꯥꯏꯔꯕ ꯃꯤꯀꯨꯞ ꯑꯃꯗ ꯃꯍꯥꯛꯀꯤ ꯑꯄꯣꯛꯄ ꯃꯄꯥ ꯎꯕ ꯐꯪꯗꯕ ꯑꯁꯤ ꯍꯥꯏꯐꯝ ꯈꯪꯗꯅ ꯑꯋꯥꯕ ꯑꯣꯏꯔꯦ꯫ ꯅꯣꯡꯗꯝ ꯊꯤꯅ ꯇꯝꯕꯤꯔꯝꯕ ꯃꯄꯣꯛ ꯍꯥꯏꯕꯗꯨꯅꯤ ꯍꯥꯏꯅ ꯑꯍꯥꯟꯕꯗ ꯐꯣꯡꯗꯣꯔꯛꯈꯤ꯫ ꯌꯨꯝꯗ ꯑꯄꯣꯛꯄ ꯅꯥꯗꯨꯅ ꯐꯃꯨꯡꯗꯒꯤ ꯍꯦꯟꯗꯣꯛꯄ ꯉꯝꯗꯗꯨꯅ ꯂꯩꯕꯗꯒꯤ ꯍꯟꯗꯛ ꯆꯠꯂꯨꯕ ꯆꯦꯝꯄꯤꯌꯟꯁꯤꯞ ꯑꯗꯨ ꯌꯥꯎꯔꯔꯣꯏ꯫ ꯌꯨꯝꯒꯤ ꯂꯩꯇ ꯂꯥꯏꯔꯕꯅ ꯃꯔꯝ ꯑꯣꯏꯔꯒ ꯆꯦꯛꯀꯣꯟꯗ ꯆꯠꯇꯨꯅ ꯆꯦꯛ ꯍꯣꯟꯕ ꯌꯥꯎꯗꯨꯅ ꯃꯇꯝ ꯈꯔ ꯑꯃꯨꯛ ꯂꯩꯊꯣꯛꯂꯨꯔꯦ꯫ ꯀꯣꯏ ꯀꯣꯝꯕꯦꯠ ꯑꯦꯀꯥꯗꯃꯤ, ꯀꯣꯔꯥꯃꯪꯒꯂꯥ, ꯕꯦꯡꯒ꯭ꯂꯣꯔꯒꯤ ꯃꯍꯥꯛꯀꯤ ꯀꯣꯆ ꯕꯤꯁꯥꯜ ꯁꯦꯍꯒꯥꯜꯅ ꯆꯦꯝꯄꯤꯌꯟꯁꯤꯞ ꯑꯁꯤꯗ ꯌꯥꯎꯔꯨꯅꯕ ꯀꯧꯔꯛꯄꯗꯒꯤ ꯀꯣꯆꯀꯤ ꯃꯅꯥꯛꯇ ꯆꯠꯇꯨꯅ ꯊꯥ ꯑꯃ ꯃꯈꯥꯏꯔꯣꯝ ꯇ꯭ꯔꯦꯅꯤꯡ ꯇꯧꯔꯕ ꯃꯇꯨꯡꯗ ꯆꯦꯝꯄꯤꯌꯟꯁꯤꯞ ꯑꯁꯤ ꯌꯥꯎꯔꯕꯅꯤ ꯍꯥꯏꯈꯤ꯫ ꯆꯦꯝꯄꯤꯌꯟꯁꯤꯞ ꯑꯁꯤꯗ ꯁꯅꯥ ꯑꯃꯗꯤ ꯂꯨꯄꯥꯒꯤ ꯃꯦꯗꯜ ꯂꯧꯕ ꯉꯝꯂꯛꯄꯒꯤ ꯃꯇꯥꯡꯗ ꯗꯤꯅꯦꯁꯅ ꯐꯣꯡꯗꯣꯛꯈꯤꯕꯗ, ꯃꯍꯥꯛꯅ ꯉꯁꯤ ꯃꯥꯏ ꯄꯥꯛꯄ ꯉꯝꯂꯛꯈꯤꯕ ꯑꯁꯤ ꯃꯍꯥꯛꯀꯤ ꯀꯣꯆ ꯕꯤꯁꯥꯜ ꯁꯦꯍꯒꯥꯜꯅ ꯑꯆꯧꯕ ꯇꯦꯡꯕꯥꯡ ꯑꯃ ꯄꯤꯔꯛꯄꯗꯒꯤꯅꯤ꯫ ꯆꯦꯝꯄꯤꯌꯟꯁꯤꯞ ꯑꯁꯤꯗ ꯃꯍꯥꯛꯅ ꯁ꯭ꯇ꯭ꯔꯥꯏꯀꯤꯡ MMAꯗ ꯐꯥꯏꯅꯦꯜꯗ ꯀꯖꯥꯈꯁꯇꯥꯟꯒꯤ ꯌꯔꯃꯈꯥꯟ ꯑꯣꯔꯤꯟꯇꯌꯦꯞꯀꯤ ꯃꯈꯨꯠꯇ ꯃꯥꯏꯊꯤꯕ ꯅꯪꯗꯨꯅ ꯁꯤꯜꯚꯔ ꯐꯪꯕꯗꯒꯤ ꯃꯍꯥꯛ ꯈꯣꯡꯗ ꯑꯁꯣꯛꯄ ꯂꯩꯕꯗꯒꯤ MMAꯒꯤ ꯂꯩꯍꯧꯔꯤꯕ ꯃꯦꯆ ꯑꯁꯤꯗꯁꯨ ꯁꯥꯟꯅꯔꯣꯏ ꯍꯥꯏꯅ ꯈꯟꯈꯤ꯫ ꯆꯦꯝꯄꯤꯌꯟꯁꯤꯞ ꯑꯗꯨꯕꯨ ꯁꯔꯨꯛ ꯌꯥꯕ ꯂꯥꯛꯈꯤꯕ ꯄꯥꯀꯤꯁꯇꯥꯟꯒꯤ ꯁꯥꯟꯅꯔꯣꯏ ꯑꯅꯤ ꯌꯥꯎꯅ ꯏꯟꯗꯤꯌꯥꯒꯤ ꯁꯦꯅꯤꯌꯔ ꯁꯥꯟꯅꯔꯣꯏꯁꯤꯡ, ꯌꯨꯝꯂꯣꯝꯒꯤ ꯃꯃꯥꯟꯅꯕꯁꯤꯡ ꯑꯃꯗꯤ ꯃꯍꯥꯛꯀ ꯄꯨꯟꯅ ꯇ꯭ꯔꯦꯅꯤꯡ ꯇꯧꯃꯤꯟꯅꯕ ꯁꯥꯟꯅꯔꯣꯏꯁꯤꯡꯅ ꯄꯨꯛꯅꯤꯡ ꯊꯧꯒꯠꯄꯤꯕꯗꯒꯤ MMAꯗ ꯀꯤꯔꯒꯤꯁꯇꯥꯟꯒꯤ ꯑꯣꯔꯁꯣꯟ ꯃꯨꯔꯖꯥꯕꯦꯛꯄꯨ ꯃꯥꯏꯊꯤꯕ ꯄꯤꯗꯨꯅ ꯁꯅꯥꯒꯤ ꯃꯦꯗꯜ ꯑꯗꯨ ꯂꯧꯕ ꯉꯝꯈꯤꯕꯅꯤ꯫ ꯃꯍꯥꯛ ꯉꯁꯤ ꯃꯦꯗꯜ ꯂꯧꯗꯨꯅ ꯍꯜꯂꯛꯄꯗ ꯀꯛꯆꯤꯡ ꯔꯅꯔꯁꯅ ꯃꯄꯨꯡ ꯑꯣꯏꯕ ꯊꯧꯗꯥꯡ ꯂꯧꯗꯨꯅ ꯇꯣꯉꯥꯟ ꯇꯣꯉꯥꯟꯕ ꯂꯨꯞꯁꯤꯡꯒꯤ ꯃꯤꯑꯣꯏꯁꯤꯡꯁꯨ ꯌꯥꯎꯅ ꯑꯦꯌꯥꯔꯄꯣꯔꯠꯇ ꯊꯨꯡꯂꯕꯗ ꯂꯩ ꯄꯔꯦꯡ ꯍꯨꯛꯇꯨꯅ ꯍꯔꯥꯎ ꯇꯌꯥꯝꯅ ꯑꯣꯛꯄꯤꯔꯛꯈꯤꯕ ꯄꯨꯝꯅꯃꯛ ꯃꯍꯥꯛꯀꯤ ꯃꯥꯏꯀꯩꯗꯒꯤ ꯊꯥꯒꯠꯄꯁꯨ ꯐꯣꯡꯗꯣꯔꯛꯈꯤ ꯑꯃꯗꯤ ꯃꯈꯥ ꯇꯥꯅ ꯁꯥꯟꯅꯅꯤꯡꯕꯒꯤ ꯋꯥꯈꯜ ꯂꯩꯖꯔꯕꯁꯨ ꯍꯧꯖꯤꯛꯇꯤ ꯑꯄꯣꯛꯄ ꯂꯩꯈꯤꯗ꯭ꯔꯕꯅꯤꯅ ꯏꯃꯨꯡ ꯃꯅꯨꯡꯒꯤ ꯊꯧꯒꯥꯏ ꯄꯨꯝꯕ ꯃꯍꯥꯛꯀꯤ ꯃꯊꯛꯇ ꯂꯥꯛꯀꯗ꯭ꯔꯕꯅꯤꯅ ꯀꯔꯤ ꯇꯧꯒꯗꯕꯅꯣ ꯍꯥꯏꯕ ꯑꯗꯨꯁꯨ ꯈꯟꯕꯗ ꯆꯃꯝꯅꯔꯦ ꯍꯥꯏꯅꯁꯨ ꯋꯥꯈꯜ ꯅꯨꯡꯉꯥꯏꯇꯕ ꯋꯥꯐꯝꯁꯨ ꯗꯤꯅꯦꯁꯅ ꯄꯨꯝꯅꯃꯛꯅ ꯑꯩ ꯀꯩꯗꯧꯕꯩ ꯀꯩꯅꯣ ꯇꯧꯔꯣꯏꯗꯣꯏꯅꯣ, ꯁꯨꯃꯥꯏꯅ ꯒꯣꯜ ꯂꯥꯛꯀꯗꯕꯅꯤ, ꯑꯗꯨ ꯂꯥꯛꯀꯗꯕꯅꯤ, ꯃꯣꯏ ꯃꯌꯥꯝꯅ ꯍꯥꯏꯕꯗꯨꯅ ꯄꯥꯡꯒꯜ ꯊꯧꯅꯥ ꯑꯣꯏꯔꯒ ꯑꯩꯁꯦ ꯑꯗꯨꯃꯥꯏꯅ ꯒꯣꯜ ꯂꯧꯖꯕꯅꯤ꯫ ꯁꯤ ꯑꯩꯅ ꯀꯩꯁꯨ ꯍꯩꯖꯕꯁꯨ ꯅꯠꯇꯦ, ꯁꯦꯡꯅ ꯍꯥꯏꯔꯒ ꯑꯩ ꯀꯩꯁꯨ ꯍꯩꯕꯁꯨ ꯅꯠꯇꯦ꯫ ꯑꯩꯅ ꯁꯦꯡꯅ ꯍꯥꯏꯔꯒ ꯑꯩ ꯄꯨꯟꯁꯤꯗ ꯑꯩꯅ ꯃꯦꯆ 11, 12 ꯁꯥꯟꯅꯕꯗ ꯑꯩꯅ ꯇꯧꯗ꯭ꯔꯤꯕ ꯇꯧꯏ ꯍꯥꯏꯇꯥꯔꯦ꯫ ꯃꯊꯟꯗ ꯊꯣꯛꯂꯛꯄ ꯍꯥꯏꯇꯥꯔꯦ꯫ ꯑꯩꯅ ꯑꯩꯉꯣꯟꯗ ꯌꯥꯎꯖꯗꯕꯅꯤ ꯈꯟꯖꯕ ꯍꯥꯏꯇꯥꯔꯦ꯫ ꯏꯁꯥꯅ ꯁꯥꯟꯅꯐꯝꯗꯨꯗ ꯇꯧꯕ ꯉꯝꯖꯩ꯫ ꯑꯗꯨꯗꯤ ꯑꯩ ꯈꯪꯗꯦ, ꯃꯌꯥꯝꯒꯤ ꯃꯤꯅꯨꯡꯁꯤꯅ ꯑꯩꯅ ꯉꯁꯤ ꯒꯣꯜ ꯑꯃꯒ ꯁꯤꯜꯚꯔ ꯑꯃꯒ ꯂꯧꯕꯅꯤ, ꯑꯗꯨꯃꯥꯏꯅ ꯍꯥꯏꯖꯅꯤꯡꯉꯦ꯫ ꯃꯈꯥ ꯇꯥꯅ ꯐꯣꯡꯗꯣꯛꯈꯤ꯫ ꯂꯝꯒꯤ ꯆꯌꯦꯠꯅꯕ ꯂꯩꯇ꯭ꯔꯕꯗꯤ ꯖꯤꯔꯤꯕꯥꯝ ꯏꯝꯐꯥꯜ ꯔꯦꯜꯋꯦ ꯄ꯭ꯔꯣꯖꯦꯛ 2023 ꯐꯥꯎꯕꯒꯤ ꯃꯅꯨꯡꯗ ꯂꯣꯏꯁꯤꯟꯕ ꯉꯝꯒꯅꯤ ꯍꯥꯏꯅ ꯅꯨꯃꯤꯠ ꯅꯤꯅꯤꯒꯤ ꯈꯣꯡꯆꯠꯇ ꯏꯝꯐꯥꯜꯗ ꯂꯥꯛꯈꯤꯕ Union Minister of State Railway Rao ꯁꯥꯍꯦꯕ ꯄꯇꯦꯜꯅ ꯉꯁꯤ ꯏꯝꯐꯥꯜ ꯖꯤꯔꯤꯕꯥꯝ ꯔꯦꯜꯋꯦ ꯄ꯭ꯔꯣꯖꯦꯛꯀꯤ ꯁꯔꯨꯛ ꯑꯃ ꯑꯣꯏꯔꯤꯕ ꯁꯉꯥꯏꯊꯦꯜ ꯃꯅꯥꯛꯀꯤ ꯁꯍꯤꯕꯨꯡ ꯚꯤꯂꯦꯖꯗ ꯁꯥꯒꯠꯂꯤꯕ ꯇꯅꯦꯜ ꯅꯝꯕꯔ 12ꯒꯤ ꯐꯤꯕꯝ ꯌꯦꯡꯁꯤꯟꯕꯒꯤ ꯈꯣꯡꯆꯠꯇ ꯃꯍꯥꯛꯅ ꯐꯣꯡꯗꯣꯛꯈ꯭ꯔꯦ꯫ Union Minister of State Railway Rao ꯁꯥꯍꯦꯕ ꯄꯇꯦꯜꯅ ꯔꯦꯜꯋꯦꯒꯤ ꯑꯣꯐꯤꯁꯤꯌꯦꯜꯁꯤꯡꯒ ꯂꯣꯏꯅꯅ ꯍꯛꯊꯦꯡꯅꯅ ꯆꯠꯇꯨꯅ ꯌꯦꯡꯁꯤꯟꯈꯤꯕ ꯑꯗꯨꯗ ꯀꯤꯂꯣꯃꯤꯇꯔ 10ꯔꯣꯝ ꯁꯥꯡꯒꯗꯕ ꯇꯅꯦꯜ ꯑꯁꯤꯗ ꯀꯤꯂꯣꯃꯤꯇꯔ 7ꯂꯣꯝ ꯂꯣꯏꯁꯤꯜꯂꯝꯕ ꯎꯕꯗ ꯃꯤꯅꯤꯁꯇꯔ ꯅꯨꯡꯉꯥꯏꯕ ꯐꯣꯡꯗꯣꯛꯈꯤ꯫ ꯃꯍꯥꯛꯅ ꯃꯈꯥ ꯇꯥꯗꯨꯅ ꯅꯣꯔꯊ ꯏꯁ꯭ꯠ ꯁ꯭ꯇꯦꯠꯁꯤꯡꯒꯤ ꯔꯦꯜꯋꯦꯒꯤ ꯈꯨꯗꯣꯡꯆꯥꯕ ꯌꯧꯍꯟꯕ ꯍꯥꯏꯕꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯑꯆꯧꯕ ꯃꯪꯂꯥꯟ ꯑꯃꯅꯤ꯫ ꯃꯁꯤꯃꯛꯅ ꯁꯦꯟꯇꯔꯅ ꯌꯥꯝꯂꯕ ꯁꯦꯟꯐꯝ ꯀꯥꯏꯊꯣꯛꯂꯤꯕꯅꯤ꯫ ꯄ꯭ꯔꯣꯖꯦꯛ ꯑꯁꯤ ꯂꯣꯏꯁꯤꯟꯅꯕ ꯍꯣꯠꯅꯕꯗ ꯐꯟꯒꯤ ꯑꯋꯥꯠꯄ ꯂꯩꯇꯦ꯫ ꯂꯦꯟ ꯑꯦꯀ꯭ꯋꯤꯖꯤꯁꯟ ꯑꯃꯗꯤ ꯐꯣꯔꯦꯁꯠꯀꯤ ꯆꯌꯦꯠꯅꯕ ꯈꯔ ꯂꯩꯕꯅ ꯄ꯭ꯔꯣꯖꯦꯛ ꯑꯁꯤ ꯂꯣꯏꯁꯤꯟꯅꯕ ꯍꯣꯠꯅꯕꯗ ꯈꯔ ꯊꯦꯡꯊꯕꯅꯤ꯫ ꯃꯁꯤꯒꯤ ꯃꯊꯛꯇ ꯀꯣꯚꯤꯗ-19ꯅ ꯊꯕꯛ ꯁꯨꯕ ꯌꯥꯈꯤꯗꯕꯅ ꯃꯔꯝ ꯑꯣꯏꯔꯒ ꯊꯦꯡꯊꯕꯒꯤ ꯊꯕꯛ ꯑꯃꯁꯨ ꯑꯣꯏꯈꯤ꯫ ꯌꯨꯅꯤꯌꯟ ꯃꯤꯅꯤꯁꯇꯔ ꯑꯣꯐ ꯁ꯭ꯇꯦꯠꯀꯤ ꯈꯣꯡꯆꯠ ꯑꯁꯤ ꯌꯦꯡꯁꯤꯜꯂꯕ ꯃꯇꯨꯡꯗ ꯃꯈꯥ ꯇꯥꯅ ꯌꯨꯔꯦꯝꯕꯝ ꯑꯃꯗꯤ ꯕꯝꯗꯤꯌꯥꯒ ꯂꯣꯟꯅꯕꯗ ꯁꯥꯒꯠꯂꯤꯕ ꯏꯝꯐꯥꯜ ꯖꯤꯔꯤꯕꯥꯝ ꯔꯦꯜꯋꯦ ꯁ꯭ꯇꯦꯁꯟꯒꯤ ꯐꯤꯕꯝꯁꯨ ꯃꯤꯅꯤꯁꯇꯔꯅ ꯆꯠꯇꯨꯅ ꯌꯦꯡꯁꯤꯟꯈꯤ꯫ ꯃꯤꯅꯤꯁꯇꯔꯒꯤ ꯈꯣꯡꯆꯠ ꯑꯗꯨꯗ ꯀꯣꯟꯊꯧꯖꯝ ꯀꯦꯟꯗ꯭ꯔꯒꯤ MLA S Ranjan, BJP Manipur ꯄ꯭ꯔꯗꯦꯁꯀꯤ ꯄ꯭ꯔꯁꯤꯗꯦꯟꯠ A ꯁꯔꯗꯥ ꯗꯦꯕꯤꯁꯨ ꯁꯔꯨꯛ ꯌꯥꯈꯤ꯫ ꯃꯅꯤꯄꯨꯔ ꯁ꯭ꯇꯦꯠ ꯑꯁꯤꯗ ꯀꯣꯚꯤꯗ ꯄꯣꯖꯤꯇꯤꯚ ꯑꯣꯏꯕ ꯃꯤꯒꯤ ꯃꯁꯤꯡ ꯍꯦꯟꯒꯠꯂꯛꯄ ꯂꯦꯞꯇ꯭ꯔꯤ꯫ ꯍꯧꯈꯤꯕ ꯄꯨꯡ 24ꯗ ꯃꯅꯤꯄꯨꯔꯗ ꯃꯤꯑꯣꯏ 223 ꯅꯧꯅ ꯀꯣꯚꯤꯗ ꯄꯣꯖꯤꯇꯤꯚ ꯑꯣꯏꯈꯤ, ꯑꯗꯨꯒ ꯃꯤꯑꯣꯏ ꯑꯅꯤꯅ ꯂꯥꯏꯆꯠꯁꯤꯅ ꯃꯔꯝ ꯑꯣꯏꯔꯒ ꯂꯩꯈꯤꯗ꯭ꯔꯦ꯫ ꯍꯥꯏꯔꯤꯕ ꯄꯨꯡꯐꯝꯁꯤꯗ ꯃꯤꯑꯣꯏ 2,509 ꯇꯦꯁ ꯇꯧꯈꯤ꯫ ꯍꯧꯖꯤꯛ ꯐꯥꯎꯕꯗ ꯁ꯭ꯇꯦꯠ ꯑꯁꯤꯗ ꯑꯄꯨꯟꯕ ꯀꯣꯚꯤꯗ ꯄꯣꯖꯤꯇꯤꯚ ꯀꯟꯐꯔꯝ ꯀꯦꯁ ꯃꯁꯤꯡ 1,13,551 ꯁꯨꯈ꯭ꯔꯦ꯫ ꯃꯤꯑꯣꯏ 1,781ꯅ ꯂꯩꯈꯤꯗ꯭ꯔꯦ, ꯑꯗꯨꯒ ꯑꯄꯨꯟꯕ ꯇꯦꯁ ꯇꯧꯈꯤꯕꯒꯤ ꯃꯁꯤꯡꯅ 12,07,107ꯅꯤ꯫ ꯁ꯭ꯇꯦꯠ ꯑꯁꯤꯗ ꯍꯧꯖꯤꯛ ꯐꯥꯎꯕꯗ ꯑꯦꯛꯇꯤꯚ ꯀꯦꯁꯇ ꯃꯤꯑꯣꯏ 3,340 ꯂꯩꯔꯤ꯫ ꯃꯤꯑꯣꯏ 269ꯅ ꯉꯁꯤ ꯅꯥꯕ ꯐꯗꯨꯅ ꯗꯤꯁꯆꯥꯔꯖ ꯇꯧꯈꯤꯕꯗꯒꯤ ꯑꯄꯨꯟꯕ ꯔꯤꯀꯣꯚꯔ ꯇꯧꯈꯤꯕꯒꯤ ꯃꯁꯤꯡꯅ 1,08,430 ꯁꯨꯈ꯭ꯔꯦ꯫ ꯁ꯭ꯇꯦꯠ ꯑꯁꯤꯒꯤ ꯑꯣꯏꯅ ꯅꯥꯕ ꯐꯕꯒꯤ ꯆꯥꯡ ꯆꯥꯗ 95.49 ꯌꯧꯔꯦ꯫ ꯃꯥꯂꯦꯝꯒꯤ ꯑꯣꯏꯅ ꯀꯣꯚꯤꯗ ꯄꯣꯖꯤꯇꯤꯚ ꯀꯦꯁ ꯀꯣꯇꯤ 21,73,59,913 ꯁꯨꯈ꯭ꯔꯦ꯫ ꯃꯁꯤꯒꯤ ꯃꯅꯨꯡꯗ ꯃꯤꯑꯣꯏ 45,17,926ꯅ ꯂꯩꯈꯤꯗ꯭ꯔꯦ꯫ ꯀꯦꯁ ꯀꯣꯇꯤ 19,42,92,019ꯅ ꯅꯥꯔꯝꯕꯗꯒꯤ ꯐꯈ꯭ꯔꯦ꯫ ꯂꯥꯏꯆꯠ ꯑꯁꯤꯅ ꯈ꯭ꯋꯥꯏꯗꯒꯤ ꯆꯩꯊꯦꯡ ꯐꯪꯂꯤꯕ ꯄꯣꯖꯤꯇꯤꯚ ꯀꯦꯁ ꯈ꯭ꯋꯥꯏꯗꯒꯤ ꯋꯥꯡꯕ ꯂꯩꯕꯥꯛꯅ USAꯅ ꯑꯣꯏꯔꯤ꯫ ꯂꯩꯕꯥꯛ ꯑꯁꯤꯒꯤ ꯃꯤꯑꯣꯏ ꯀꯣꯇꯤ 3,96,65,515 ꯄꯣꯖꯤꯇꯤꯚ ꯑꯣꯏꯈ꯭ꯔꯦ꯫ ꯏꯟꯗꯤꯌꯥꯅ ꯄꯣꯖꯤꯇꯤꯚ ꯀꯦꯁ ꯀꯣꯇꯤ 3,27,37,939 ꯊꯦꯡꯅꯗꯨꯅ ꯑꯅꯤꯁꯨꯕꯗ ꯂꯩꯔꯤ꯫ ꯑꯃꯗꯤ ꯀꯦꯁ ꯀꯣꯇꯤ 2,07,41,815 ꯊꯦꯡꯅꯗꯨꯅ ꯕ꯭ꯔꯥꯖꯤꯜꯅ ꯑꯍꯨꯝꯁꯨꯕ ꯆꯩꯊꯦꯡ ꯐꯪꯕ ꯂꯩꯕꯥꯛ ꯑꯣꯏꯔꯦ꯫ ꯏꯟꯗꯤꯌꯥꯒꯤ ꯑꯣꯏꯅꯗꯤ ꯄꯣꯖꯤꯇꯤꯚ ꯀꯦꯁ 64,56,939 ꯊꯦꯡꯅꯗꯨꯅ ꯃꯍꯥꯔꯥꯁꯇ꯭ꯔꯅ ꯑꯍꯥꯟꯕ, ꯀꯦꯁ 40,07,400 ꯊꯦꯡꯅꯗꯨꯅ ꯀꯦꯔꯂꯥꯅ ꯑꯅꯤꯁꯨꯕ, ꯑꯗꯨꯒ ꯀꯦꯁ 29,47,255 ꯊꯦꯡꯅꯗꯨꯅ ꯀꯔꯅꯥꯇꯀꯥꯅ ꯑꯍꯨꯝꯁꯨꯕꯗ ꯂꯩꯔꯤ꯫ ꯁꯥꯟꯇꯤ ꯂꯩꯕ, ꯆꯥꯎꯈꯠꯄ, ꯅꯤꯁꯥ ꯂꯩꯇꯕ ꯆꯥꯎꯈꯠꯄ ꯂꯝꯗꯝ ꯑꯃ ꯑꯣꯏꯍꯜꯂꯁꯤ ꯍꯥꯏꯕꯒꯤ ꯄꯥꯟꯗꯝꯗ ꯌꯨꯊ ꯑꯣꯔꯒꯅꯥꯏꯖꯦꯁꯟ ꯈꯥꯉꯕꯣꯛ ꯑꯃꯗꯤ ꯋꯤꯃꯦꯟ ꯑꯣꯔꯒꯅꯥꯏꯖꯦꯁꯟ ꯈꯥꯉꯕꯣꯛꯅ ꯁꯤꯟꯗꯨꯅ ꯉꯁꯤ ꯈꯥꯉꯕꯣꯛꯀꯤ ꯇꯣꯉꯥꯟ ꯇꯣꯉꯥꯟꯕ ꯃꯐꯝꯁꯤꯡꯗ ꯅꯍꯥ ꯂꯤꯁꯤꯡ ꯀꯌꯥꯅ ꯁꯔꯨꯛ ꯌꯥꯗꯨꯅ ꯃꯣꯇꯣꯔꯁꯥꯏꯀꯜ ꯔꯦꯂꯤ ꯑꯃ ꯆꯠꯈ꯭ꯔꯦ꯫ ꯈꯥꯉꯕꯣꯛ ꯈꯨꯡꯒꯪꯒꯤ ꯊꯣꯡꯒꯥꯜ ꯊꯣꯡꯒꯥꯜꯁꯤꯡꯗ ꯁꯅꯥꯕꯨꯟ ꯈꯤꯟꯗꯨꯅ ꯑꯃꯗꯤ ꯃꯤꯌꯥꯝ ꯊꯣꯛꯂꯛꯇꯨꯅ ꯔꯦꯂꯤ ꯑꯗꯨꯕꯨ ꯇꯔꯥꯝꯅ ꯑꯣꯛꯈꯤ꯫ ꯈꯥꯉꯕꯣꯛꯀꯤ ꯖꯤꯂꯥ ꯄꯔꯤꯁꯗ ꯃꯦꯝꯕꯔ KH ꯔꯥꯖꯃꯣꯍꯟ, ꯈꯥꯉꯕꯣꯛ ꯄꯥꯔꯠ 1 GPꯒꯤ ꯄ꯭ꯔꯙꯥꯟ S ꯑꯣꯄꯦꯟꯗ꯭ꯔꯣ ꯑꯃꯁꯨꯡ ꯈꯥꯉꯕꯣꯛ ꯄꯥꯔꯠ 3 GPꯒꯤ ꯄ꯭ꯔꯙꯥꯟ ꯅꯣꯃꯤꯅꯤ M ꯃꯪꯂꯦꯝꯖꯥꯎꯅ ꯃꯣꯇꯣꯔꯁꯥꯏꯀꯜ ꯔꯦꯂꯤ ꯑꯗꯨ ꯈꯥꯉꯕꯣꯛ ꯃꯌꯥꯏ ꯂꯩꯀꯥꯏ TTC ꯒ꯭ꯔꯥꯎꯟꯗꯒꯤ ꯂꯝꯊꯥꯈꯤ꯫ ꯇꯨꯡꯗ ꯔꯦꯂꯤ ꯑꯗꯨ ꯈꯥꯉꯕꯣꯛ ꯚꯤꯂꯦꯖ ꯄꯣꯂꯤꯡ ꯅꯝꯕꯔ 16ꯒꯤ ꯇꯣꯉꯥꯟ ꯇꯣꯉꯥꯟꯕ ꯂꯝꯕꯤꯁꯤꯡ ꯐꯥꯎꯗꯨꯅ ꯆꯠꯂꯕ ꯃꯇꯨꯡ ꯈꯥꯉꯕꯣꯛ ꯃꯌꯥꯏ ꯂꯩꯀꯥꯏ TTC ground ꯑꯃꯨꯛ ꯍꯜꯂꯛꯇꯨꯅ ꯔꯦꯂꯤꯗ ꯁꯔꯨꯛ ꯌꯥꯔꯨꯕ ꯃꯌꯥꯝ ꯑꯗꯨꯅ BJP Manipur ꯄ꯭ꯔꯗꯦꯁꯀꯤ ꯐꯣꯔꯃꯔ ꯚꯥꯏꯁ ꯄ꯭ꯔꯁꯤꯗꯦꯟꯠ ꯊꯣꯛꯆꯣꯝ ꯖꯥꯗꯨꯃꯅꯤ ꯁꯤꯡꯕꯨ ꯑꯣꯛꯄꯒ ꯂꯣꯏꯅꯅ ꯁꯥꯟꯇꯤꯒꯤ ꯈꯣꯜꯂꯥꯎ ꯀꯌꯥꯃꯔꯨꯝꯁꯨ ꯂꯥꯎꯈꯤ꯫ ꯃꯣꯇꯣꯔꯁꯥꯏꯀꯜ ꯔꯦꯂꯤ ꯂꯝꯊꯥꯕ ꯑꯗꯨꯒ ꯃꯔꯤ ꯂꯩꯅꯅ ꯈꯥꯉꯕꯣꯛ ꯖꯤꯂꯥ ꯄꯔꯤꯁꯠ ꯃꯦꯝꯕꯔ KH ꯔꯥꯖꯃꯣꯍꯟꯅ ꯍꯥꯏꯈꯤꯕꯗ, ꯈꯥꯉꯕꯣꯛ ꯈꯨꯡꯒꯪꯒꯤ ꯄꯣꯂꯤꯡ ꯁ꯭ꯇꯦꯁꯟ ꯅꯝꯕꯔ 16ꯒꯤ ꯅꯍꯥꯁꯤꯡꯅ ꯁꯔꯨꯛ ꯌꯥꯗꯨꯅ ꯆꯠꯂꯤꯕ ꯔꯦꯂꯤ ꯑꯁꯤꯒꯤ ꯄꯥꯟꯗꯝꯗꯤ ꯈꯨꯡꯒꯪ ꯑꯁꯤꯗ ꯂꯩꯔꯤꯕ ꯃꯤꯄꯨꯝ ꯈꯨꯗꯤꯡꯃꯛ ꯅꯨꯡꯁꯤꯅꯅ ꯑꯃꯠꯇ ꯑꯣꯏꯅ ꯄꯨꯟꯁꯤꯟꯗꯨꯅ ꯊꯕꯛ ꯇꯧꯃꯤꯟꯅꯕ, ꯑꯃꯠꯇ ꯑꯣꯏꯅ ꯊꯦꯡꯅꯃꯤꯟꯅꯕ ꯍꯥꯏꯕ ꯋꯥꯈꯜꯂꯣꯟꯗ ꯔꯦꯂꯤ ꯑꯁꯤ ꯁꯤꯟꯖꯕꯅꯤ ꯍꯥꯏꯈꯤ꯫ ꯊꯧꯕꯥꯜ ꯀꯦꯟꯗ꯭ꯔꯒꯤ ꯑꯣꯏꯅ ꯋꯥꯏꯈꯣꯝ ꯃꯅꯤ ꯒꯔꯜꯁ ꯀꯣꯂꯦꯖꯗ ꯍꯥꯡꯂꯝꯕ ꯀꯝꯃ꯭ꯌꯨꯅꯤꯇꯤ ꯍꯣꯝ ꯑꯥꯏꯁꯣꯂꯦꯁꯟ ꯁꯦꯟꯇꯔ ꯑꯗꯨ ꯉꯁꯤꯗꯒꯤ ꯆꯂꯥꯏꯕ ꯂꯣꯏꯁꯤꯜꯂꯒꯅꯤ ꯍꯥꯏꯔꯦ꯫ ꯊꯧꯕꯥꯜ ꯀꯦꯟꯗ꯭ꯔꯒꯤ MLA, Manipur ꯂꯩꯉꯥꯛꯀꯤ ꯍꯥꯟꯅꯒꯤ ꯆꯤꯐ ꯃꯤꯅꯤꯁꯇꯔ ꯑꯣ ꯏꯕꯣꯕꯤꯒꯤ ꯃꯤꯠꯌꯦꯡ ꯃꯈꯥꯗ ꯍꯥꯡꯂꯝꯕ CHIC ꯂꯣꯏꯁꯤꯟꯕꯒꯤ ꯊꯧꯔꯝꯗ ꯁꯔꯨꯛ ꯌꯥꯈꯤꯕ ꯈꯥꯉꯕꯣꯛ ꯀꯦꯟꯗ꯭ꯔꯒꯤ MLA ꯑꯣ ꯁꯨꯔꯖꯀꯨꯃꯥꯔꯅ ꯍꯥꯏ, ꯀꯣꯚꯤꯗ-19 ꯂꯥꯏꯆꯠ ꯑꯁꯤ ꯍꯟꯊꯔꯛꯄꯅ ꯃꯔꯝ ꯑꯣꯏꯔꯒ ꯁꯦꯟꯇꯔ ꯑꯁꯤ ꯂꯣꯏꯁꯤꯟꯕꯅꯤ꯫ ꯀꯦꯟꯗ꯭ꯔ ꯑꯁꯤꯒꯤ ꯃꯅꯨꯡꯗꯒꯤ ꯀꯔꯤꯒꯨꯝꯕ ꯀꯣꯚꯤꯗ-19 ꯄꯣꯖꯤꯇꯤꯚ ꯑꯣꯏꯕ ꯌꯥꯎꯔꯛꯂꯕꯗꯤ ꯃꯅꯤꯄꯨꯔ ꯂꯩꯉꯥꯛꯅ ꯍꯥꯡꯂꯤꯕ ꯋꯥꯡꯖꯤꯡ ꯀꯣꯗꯣꯝꯄꯣꯛꯄꯤꯒꯤ ꯀꯝꯃ꯭ꯌꯨꯅꯤꯇꯤ ꯀ꯭ꯋꯥꯔꯦꯟꯇꯤꯟ ꯁꯦꯟꯇꯔꯗ ꯑꯣꯏꯅ ꯂꯩꯍꯜꯂꯒꯅꯤ꯫ ꯁꯦꯟꯇꯔ ꯑꯁꯤꯗ ꯀꯣꯚꯤꯗ-19 ꯄꯣꯖꯤꯇꯤꯚ ꯑꯣꯏꯕ ꯑꯃꯠꯇ ꯍꯧꯖꯤꯛ ꯂꯩꯇꯕꯗꯒꯤ ꯀꯣꯗꯣꯝꯄꯣꯛꯄꯤꯗ ꯑꯣꯏꯅ ꯍꯣꯡꯖꯤꯟꯅꯕ ꯁꯦꯟꯇꯔ ꯑꯁꯤꯒꯤ ꯚꯣꯂꯨꯟꯇꯤꯌꯔꯁꯤꯡꯅ ꯋꯥꯔꯦꯞ ꯂꯧꯖꯕꯅꯤ꯫ ꯁꯦꯟꯇꯔ ꯑꯁꯤꯗ ꯍꯧꯖꯤꯛ ꯐꯥꯎꯕꯗ ꯄꯨꯟꯅ ꯏꯟꯃꯦꯠ 943 ꯑꯥꯏꯁꯣꯂꯦꯁꯟ ꯇꯧꯍꯟꯈꯤ꯫ ꯃꯁꯤꯒꯤ ꯃꯅꯨꯡꯗ ꯏꯟꯃꯦꯠ 117 ꯁꯦꯔꯤꯌꯁ ꯑꯣꯏꯕ ꯌꯥꯎꯔꯛꯄꯗꯒꯤ ꯇ꯭ꯔꯤꯠꯃꯦꯟ ꯇꯧꯅꯅꯕ ꯑꯇꯣꯞꯄꯗ ꯔꯤꯐꯔ ꯇꯧꯈꯤ꯫ CHIC ꯑꯁꯤ ꯂꯣꯏꯁꯤꯜꯂꯕꯁꯨ ꯑꯅꯥ ꯂꯥꯌꯦꯡꯒꯤꯗꯃꯛꯇ ꯄꯨꯊꯣꯛ ꯄꯨꯁꯤꯟ ꯇꯧꯔꯤꯕ ꯑꯦꯝꯕꯨꯂꯦꯟꯁꯇꯤ ꯃꯈꯥ ꯇꯥꯅ ꯃꯊꯧ ꯇꯧꯍꯟꯈꯤꯒꯅꯤ ꯍꯥꯏꯈꯤ꯫ ꯁꯦꯟꯇꯔ ꯑꯁꯤ ꯆꯂꯥꯏꯕꯗ ꯑꯀꯤꯕ ꯀꯌꯥ ꯇꯨꯡꯑꯣꯏꯅꯔꯝꯂꯒ ꯚꯣꯂꯨꯟꯇꯤꯌꯔ ꯑꯣꯏꯅ ꯃꯇꯦꯡ ꯄꯥꯡꯂꯛꯈꯤꯕ ꯑꯃꯗꯤ ꯗꯣꯛꯇꯔ, ꯅꯔꯁ, ꯖꯤꯂꯥ ꯄꯔꯤꯁꯠ ꯄ꯭ꯔꯙꯥꯟ, ꯀꯥꯎꯟꯁꯤꯂꯔ, ꯋꯥꯔꯗ ꯃꯦꯝꯕꯔꯁꯤꯡ ꯑꯃꯗꯤ ꯊꯧꯕꯥꯜ ꯀꯦꯟꯗ꯭ꯔ ꯀꯣꯚꯤꯗ-19 ꯑꯦꯗꯀꯤ ꯚꯣꯂꯨꯟꯇꯤꯌꯔꯁꯤꯡꯕꯨꯁꯨ ꯇꯧꯅ ꯈꯪꯕ ꯎꯠꯈꯤ꯫ ꯅꯣꯔꯠ ꯏꯁ ꯔꯤꯖꯟꯒꯤ ꯁꯤꯂꯣꯡꯗ ꯐꯝꯕ ꯀꯃꯤꯁꯅꯔ ꯑꯣꯐ ꯀꯁꯇꯝꯁ ꯄ꯭ꯔꯤꯚꯦꯟꯇꯤꯚꯀꯤ ꯃꯤꯁꯇꯔ ꯒꯥꯏꯄꯨꯖꯩ ꯃꯨꯁꯨꯟꯔꯨꯡ ꯀꯥꯃꯩꯅ ꯉꯁꯤ ꯃꯣꯔꯦꯗ ꯂꯥꯛꯇꯨꯅ ꯕꯣꯔꯗꯔ ꯇ꯭ꯔꯦꯗꯀꯤ ꯃꯇꯥꯡꯗ ꯃꯤꯐꯝ ꯑꯃ ꯄꯥꯡꯊꯣꯛꯈ꯭ꯔꯦ꯫ ꯃꯣꯔꯦꯒꯤ ICP conference ꯍꯣꯜꯗ ꯄꯥꯡꯊꯣꯛꯈꯤꯕ ꯃꯤꯐꯝ ꯑꯗꯨꯗ ꯀꯁꯇꯝꯁ ꯄ꯭ꯔꯤꯚꯦꯟꯇꯤꯚ ꯐꯣꯔꯁ ꯃꯣꯔꯦꯒꯤ SP MD ꯑꯂꯤꯃꯨꯗꯤꯟ ꯁꯥꯍ, ꯂꯦꯟ ꯀꯁꯇꯝꯁ ꯃꯣꯔꯦꯒꯤ SP SK ꯒꯥꯡꯇꯦ, 43 ꯑꯁꯥꯝ ꯔꯥꯏꯐꯜꯁꯀꯤ CO Sumit ꯁꯨꯗ, ꯃꯣꯔꯦ ꯄꯨꯂꯤꯁꯀꯤ ASP ꯑꯣꯞꯁ M Amit, SDC ꯃꯣꯔꯦ ꯕ꯭ꯔꯣꯖꯦꯟꯗ꯭ꯔ, ꯃꯣꯔꯦꯗ ꯂꯩꯕ ꯇꯣꯉꯥꯟ ꯇꯣꯉꯥꯟꯕ ꯕꯣꯔꯗꯔ ꯇ꯭ꯔꯦꯗ ꯁꯤꯡꯒꯤ ꯃꯔꯤ ꯂꯩꯅꯕ ꯃꯤꯑꯣꯏꯁꯤꯡ, KSO MYCꯒꯤ ꯃꯤꯍꯨꯠꯁꯤꯡꯅ ꯃꯤꯐꯝ ꯑꯗꯨꯗ ꯁꯔꯨꯛ ꯌꯥꯈꯤ꯫ ꯉꯁꯤꯒꯤ ꯃꯤꯐꯝ ꯑꯗꯨꯗ ꯃꯔꯨ ꯑꯣꯏꯅ ꯈꯟꯅꯈꯤꯕꯗ ꯏꯟꯗꯣ ꯃ꯭ꯌꯥꯟꯃꯥꯔ ꯕꯣꯔꯗꯔ ꯇ꯭ꯔꯦꯗꯀꯤ ꯑꯦꯛꯁꯄꯣꯔꯠ ꯑꯃꯗꯤ ꯏꯝꯄꯣꯔꯠ, ꯂꯣꯏꯅꯅ GST ꯌꯥꯎꯅ ꯇꯣꯉꯥꯟ ꯇꯣꯉꯥꯟꯕ ꯍꯤꯔꯝ ꯀꯌꯥꯗ ꯃꯤꯐꯝ ꯑꯗꯨꯗ ꯈꯟꯅꯈꯤ꯫ ꯇꯨꯡꯗ ICPꯒꯤ ꯀꯦꯝꯄꯁ ꯃꯅꯨꯡꯗ ꯏꯟꯗꯤꯌꯥꯅ ꯅꯤꯡ ꯇꯝꯈꯤꯕꯒꯤ 75ꯔꯛ ꯁꯨꯕ ꯑꯖꯥꯗꯤ ꯀꯥ ꯑꯃ꯭ꯔꯤꯠ ꯃꯍꯣꯠꯁꯕꯀ ꯃꯔꯤ ꯂꯩꯅꯅ Commissioner of Customs Preventive North East Region ꯁꯤꯂꯣꯡꯒꯤ ꯒꯥꯏꯄꯨꯖꯩ ꯃꯆꯨꯟꯂꯨꯡ ꯀꯥꯃꯩꯅ ꯂꯨꯆꯤꯡꯗꯨꯅ ꯎꯍꯩ ꯄꯥꯟꯕ ꯎ ꯆꯥꯔꯥ ꯀꯌꯥꯁꯨ ꯊꯥꯈꯤ꯫ ꯃꯌꯥꯏ ꯏꯝꯐꯥꯜ ꯀꯦꯟꯗ꯭ꯔꯒꯤ ꯃꯅꯨꯡꯗ ꯂꯩꯕ ꯎꯆꯤꯋꯥꯒꯤ BJPꯒꯤ ꯖꯤꯂꯥ ꯄꯔꯤꯁꯗ ꯃꯦꯝꯕꯔ ꯍꯥꯖꯤ ꯇꯩꯕ ꯑꯂꯤ ꯑꯃꯗꯤ ꯂꯐꯨꯄꯥꯠ ꯇꯦꯔꯥ GPꯒꯤ ꯋꯥꯔꯗ ꯅꯝꯕꯔ 4 ꯑꯃꯁꯨꯡ 3ꯒꯤ ꯑꯦꯛꯁ ꯃꯦꯝꯕꯔꯁꯤꯡ, ꯑꯦꯛꯁ ꯎꯄ ꯄ꯭ꯔꯙꯥꯟ ꯌꯥꯎꯅ BJPꯒꯤ ꯋꯥꯀꯠ ꯀꯌꯥ ꯉꯁꯤ ꯀꯣꯡꯒ꯭ꯔꯦꯁꯇ ꯌꯥꯎꯔꯛꯇꯨꯅ ꯑꯣꯛꯄꯒꯤ ꯊꯧꯔꯝ ꯑꯃ ꯀꯣꯡꯒ꯭ꯔꯦꯁ ꯚꯕꯟꯗ ꯄꯥꯡꯊꯣꯛꯈ꯭ꯔꯦ꯫ MP Jairam Ramesh, CLP leader O ꯏꯕꯣꯕꯤ, MPCCꯒꯤ president and local MLAꯁꯤꯡ ꯌꯥꯎꯅ ꯄꯥꯡꯊꯣꯛꯈꯤꯕ ꯊꯧꯔꯝ ꯑꯗꯨꯗ ꯃꯅꯤꯄꯨꯔ ꯏꯟꯆꯥꯔꯖ ꯚꯛꯇ ꯆꯔꯟꯗꯥꯁꯅ ꯍꯥꯏ, BJPꯗꯒꯤ ꯀꯣꯡꯒ꯭ꯔꯦꯁ ꯄꯥꯔꯇꯤꯒꯤ ꯑꯥꯏꯗꯤꯌꯣꯂꯣꯖꯤꯗ ꯊꯥꯖꯗꯨꯅ ꯌꯥꯎꯔꯛꯄꯕꯨ ꯊꯥꯒꯠꯄꯒ ꯂꯣꯏꯅꯅ 2022ꯒꯤ ꯃꯤꯈꯜꯗ ꯀꯣꯡꯒ꯭ꯔꯦꯁꯅ ꯆꯥꯎꯅ ꯃꯥꯏ ꯄꯥꯛꯇꯨꯅ ꯂꯩꯉꯥꯛ ꯁꯥꯁꯟ ꯍꯟꯖꯤꯜꯂꯛꯅꯕꯒꯤ ꯑꯍꯥꯟꯕ ꯃꯥꯏ ꯄꯥꯛꯄꯒꯤ ꯈꯣꯡꯊꯥꯡꯅꯤ ꯍꯥꯏꯅ ꯐꯣꯡꯗꯣꯛꯈꯤ꯫ ꯑꯃꯔꯣꯝꯗ, 12ꯁꯨꯕ ꯃꯅꯤꯄꯨꯔ ꯕꯤꯙꯥꯟ ꯁꯚꯥꯒꯤ ꯃꯤꯈꯜꯒꯤ ꯃꯇꯝ ꯑꯁꯨꯝ ꯑꯁꯨꯝ ꯅꯛꯁꯤꯜꯂꯛꯄꯒ ꯂꯣꯏꯅꯅ ꯍꯩꯔꯣꯛ ꯑꯦꯁꯦꯝꯕ꯭ꯂꯤ ꯀꯟꯁꯇꯤꯇ꯭ꯋꯦꯟꯁꯤꯗ ꯀꯣꯡꯒ꯭ꯔꯦꯁ ꯄꯥꯔꯇꯤꯒꯤ ꯋꯥꯔꯀꯔ ꯀꯌꯥ ꯄꯥꯔꯇꯤ ꯑꯁꯤ ꯊꯥꯗꯣꯛꯂꯝꯂꯒ BJPꯗ ꯌꯥꯎꯁꯤꯟꯗꯨꯅ AC ꯑꯁꯤꯒꯤ MLA doctor Th ꯔꯥꯙꯦꯁ꯭ꯌꯥꯝꯕꯨ ꯁꯧꯒꯠꯈ꯭ꯔꯦ꯫ ꯉꯁꯤ ꯍꯥꯟꯅ ꯀꯣꯡꯒ꯭ꯔꯦꯁ ꯄꯥꯔꯇꯤꯗ ꯚꯣꯠ ꯄꯤꯔꯝꯕ ꯀꯣꯡꯒ꯭ꯔꯦꯁ ꯄꯥꯔꯇꯤꯒꯤ ꯃꯤꯑꯣꯏ 70 ꯑꯃꯁꯨꯡ NEIDPꯗꯒꯤ ꯃꯤꯑꯣꯏ 15, ꯄꯨꯟꯅ ꯃꯤꯑꯣꯏ 85ꯅ ꯃꯥꯒꯤ ꯃꯥꯒꯤ ꯄꯥꯔꯇꯤ ꯊꯥꯗꯣꯛꯂꯒ BJPꯗ ꯌꯥꯎꯔꯛꯄꯗ MLA doctor Th ꯔꯥꯙꯦꯁ꯭ꯌꯥꯝꯅ ꯍꯔꯥꯎ ꯇꯌꯥꯝꯅ ꯑꯣꯛꯈ꯭ꯔꯦ꯫ ꯅꯧꯅ BJPꯗ ꯌꯥꯎꯔꯛꯂꯕꯁꯤꯡ ꯑꯗꯨ 33/2 ꯃꯌꯥꯏ ꯀꯩꯊꯦꯜ, 33/5 ꯅꯣꯡꯄꯣꯛ ꯁꯦꯛꯃꯥꯏ ꯑꯃꯁꯨꯡ 33/10 ꯎꯈꯣꯡꯁꯥꯡꯗꯒꯤꯅꯤ꯫ MLA ꯔꯥꯙꯦꯁ꯭ꯌꯥꯝꯅ ꯑꯇꯦꯟꯕ ꯃꯇꯝꯗ ꯍꯩꯔꯣꯛ ACꯗ ꯄꯥꯏꯈꯠꯂꯛꯂꯤꯕ ꯆꯥꯎꯈꯠ ꯊꯧꯔꯥꯡꯒꯤ ꯊꯕꯛ ꯀꯌꯥ ꯑꯁꯤꯕꯨ ꯎꯕꯗ ꯑꯄꯦꯟꯕ ꯄꯣꯛꯇꯨꯅ MLA ꯑꯁꯤꯕꯨ ꯁꯧꯒꯠꯄꯅꯤ ꯍꯥꯏꯔꯤ꯫ ꯑꯅꯧꯕ ꯄ꯭ꯔꯣꯖꯦꯛꯁꯤꯡ ꯄꯨꯔꯛꯄꯗꯤ ꯂꯥꯏꯔꯗꯅ ꯀꯣꯡꯒ꯭ꯔꯦꯁꯀꯤ ꯃꯇꯝꯗ ꯁꯦꯝꯒꯠꯂꯝꯕ ꯄ꯭ꯔꯣꯖꯦꯛꯁꯤꯡ BJPꯅ ꯂꯨꯆꯤꯡꯕ ꯉꯁꯤꯒꯤ ꯂꯩꯉꯥꯛ ꯑꯁꯤꯅ ꯁꯪꯒꯥꯕ ꯐꯥꯎꯕ ꯂꯣꯏꯁꯤꯟꯕ ꯉꯝꯗ꯭ꯔꯤ ꯍꯥꯏꯅ CLP leader ꯑꯣ ꯏꯕꯣꯕꯤꯅ ꯍꯥꯏꯈ꯭ꯔꯦ꯫ ꯋꯥꯐꯝ ꯑꯁꯤ ꯉꯔꯥꯡ ꯍꯩꯔꯣꯛ ꯕ꯭ꯂꯣꯛ ꯀꯪꯒ꯭ꯔꯦꯁ ꯀꯃꯤꯇꯤꯅ ꯁꯤꯟꯗꯨꯅ ꯃꯣꯏꯔꯥꯡꯊꯦꯝ ꯏꯕꯣꯇꯣꯝꯕꯤ ꯃꯦꯃꯣꯔꯤꯌꯦꯜ ꯀꯝꯄ꯭ꯂꯦꯛꯁꯇ ꯄꯥꯡꯊꯣꯛꯈꯤꯕ ꯏꯟꯗꯤꯌꯟ ꯅꯦꯁꯅꯦꯜ ꯀꯪꯒ꯭ꯔꯦꯁꯀꯤ ꯃꯟꯊꯂꯤ ꯃꯥꯁ ꯑꯦꯟꯔꯣꯜꯃꯦꯟꯠ ꯄ꯭ꯔꯣꯒ꯭ꯔꯥꯝꯒꯤ ꯊꯧꯔꯝꯗ ꯑꯊꯣꯏꯕ ꯃꯤꯊꯨꯡꯒꯤ ꯋꯥꯔꯣꯜ ꯄꯤꯔꯗꯨꯅ ꯑꯣ ꯏꯕꯣꯕꯤꯅ ꯐꯣꯡꯗꯣꯛꯈꯤꯕꯅꯤ꯫ ꯑꯣ ꯏꯕꯣꯕꯤꯅ ꯃꯈꯥ ꯇꯥꯅ ꯍꯥꯏ, BJP ꯂꯩꯉꯥꯛ ꯑꯁꯤꯅ ꯀꯪꯒ꯭ꯔꯦꯁꯀꯤ ꯃꯇꯝꯗ ꯄꯥꯏꯈꯠꯂꯝꯕ ꯊꯕꯛ ꯊꯧꯔꯝ ꯀꯌꯥ ꯑꯃꯁꯨ ꯑꯇꯝꯅꯅ ꯂꯣꯏꯁꯤꯟꯗꯅ ꯊꯝꯂꯤ꯫ ꯍꯩꯔꯣꯛ AC ꯈꯛꯇꯗ ꯉꯁꯤ ꯄꯥꯏꯈꯠꯂꯦ ꯍꯥꯏꯔꯤꯕ ꯊꯕꯛ ꯊꯧꯔꯝ ꯀꯌꯥ, ꯍꯩꯔꯣꯛ ꯍꯥꯌꯔ ꯁꯦꯀꯦꯟꯗꯔꯤ ꯁꯦꯝꯒꯠꯂꯤꯕ, ꯏꯟꯖꯤꯅꯤꯌꯥꯔꯤꯡ ꯀꯣꯂꯦꯖ ꯁꯦꯝꯒꯠꯂꯤꯕ ꯄꯨꯝꯅꯃꯛ ꯀꯪꯒ꯭ꯔꯦꯁꯀꯤ ꯃꯇꯝꯗ ꯄꯨꯔꯛꯈꯤꯕ ꯉꯥꯛꯇꯅꯤ ꯍꯥꯏꯔꯗꯨꯅ ꯃꯤꯅꯤꯁꯇꯔ ꯑꯃꯁꯨ ꯂꯩꯈ꯭ꯔꯕ ꯍꯩꯔꯣꯛ AC ꯑꯁꯤꯒꯤ MLAꯅ ꯍꯩꯔꯣꯛꯀꯤ ꯑꯅꯧꯕ ꯄ꯭ꯔꯣꯖꯦꯛ ꯁ꯭ꯀꯤꯝ ꯑꯃ ꯐꯥꯎꯕ ꯄꯥꯏꯈꯠꯂꯦ ꯍꯥꯏꯕ ꯂꯩꯇ꯭ꯔꯤ꯫ ꯍꯩꯔꯣꯛ ꯃꯤꯌꯥꯝꯅ BJPꯕꯨ ꯄꯔꯥ ꯇꯝꯕꯤꯁꯤ, ꯀꯪꯒ꯭ꯔꯦꯁꯄꯨ ꯅꯨꯡꯁꯤꯕꯤꯌꯨ ꯍꯥꯏꯅ ꯐꯣꯡꯗꯣꯛꯈꯤ꯫ ꯊꯧꯕꯥꯜ ꯐꯣꯔꯦꯁ ꯗꯤꯕꯤꯖꯟꯅ Integrated Mega Tourism Development Cooperative Society Limitedꯀ ꯈꯨꯠꯁꯝꯅꯗꯨꯅ ꯕꯟ ꯃꯍꯣꯠꯁꯕ ꯁꯦꯂꯦꯕ꯭ꯔꯦꯁꯟ 2021ꯒꯤ ꯁꯔꯨꯛ ꯑꯃ ꯑꯣꯏꯅ ꯉꯁꯤꯗꯒꯤ ꯈꯣꯡꯖꯣꯝ ꯃꯦꯒꯥ ꯇꯨꯔꯤꯁ ꯁꯦꯟꯇꯔꯒꯤ ꯇꯣꯉꯥꯟ ꯇꯣꯉꯥꯟꯕ ꯃꯐꯝꯁꯤꯡꯗ ꯎ ꯆꯥꯔꯥꯁꯤꯡ ꯊꯥꯕꯒꯤ ꯊꯕꯛ ꯍꯧꯈ꯭ꯔꯦ꯫ ꯎ ꯆꯥꯔꯥꯁꯤꯡ ꯊꯥꯕꯒ ꯃꯔꯤ ꯂꯩꯅꯅ ꯊꯧꯕꯥꯜ ROS ꯁꯃꯨꯉꯧꯅ ꯍꯥꯏꯈꯤꯕꯗ, ꯆꯍꯤ ꯑꯁꯤꯒꯤ ꯑꯣꯏꯅ ꯄꯥꯡꯊꯣꯛꯈꯤꯕ ꯕꯟ ꯃꯍꯣꯠꯁꯕ ꯁꯦꯂꯦꯕ꯭ꯔꯦꯁꯟꯒꯤ ꯁꯔꯨꯛ ꯑꯃ ꯑꯣꯏꯅ ꯃꯍꯧꯁꯥꯒꯤ ꯈꯜ ꯉꯥꯛꯇꯨꯅ ꯊꯝꯅꯕꯒꯤ ꯄꯥꯟꯗꯝꯗ ꯃꯦꯒꯥ ꯇꯨꯔꯤꯁ ꯁꯦꯟꯇꯔ ꯑꯁꯤꯗ ꯉꯁꯤꯗꯒꯤ ꯎ ꯆꯥꯔꯥꯁꯤꯡ ꯑꯁꯤ ꯊꯥꯕ ꯍꯧꯕꯅꯤ ꯑꯃꯗꯤ ꯁꯦꯟꯇꯔ ꯑꯁꯤꯗ ꯃꯈꯥ ꯇꯥꯅ ꯎ ꯆꯥꯔꯥꯁꯤꯡ ꯊꯥꯕꯒꯤ ꯊꯕꯛ ꯆꯪꯁꯤꯟꯈꯤꯒꯅꯤ ꯍꯥꯏꯈꯤ꯫ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯃꯀꯨꯏ ꯈꯨꯜ ꯑꯃꯗꯤ ꯃꯁꯤꯒꯤ ꯑꯀꯣꯏꯕꯒꯤ ꯃꯐꯝꯁꯤꯡꯗ ꯂꯩꯔꯤꯕꯁꯤꯡꯅ ꯍꯛꯁꯦꯜꯒꯤ ꯈꯨꯗꯣꯡꯆꯥꯕ ꯐꯪꯗꯅ ꯑꯃꯗꯤ ꯃꯁꯤꯅ ꯑꯋꯥꯕ ꯀꯌꯥ ꯃꯥꯌꯣꯛꯅꯍꯜꯂꯤꯕ, ꯃꯔꯨꯑꯣꯏꯅ ꯀꯣꯔꯣꯅꯥꯒꯤ ꯂꯥꯏꯆꯠꯅ ꯁ꯭ꯇꯦꯠ ꯑꯁꯤꯗ ꯁꯟꯗꯣꯛꯂꯤꯉꯩꯗ ꯊꯦꯡꯅꯔꯤꯕ ꯑꯋꯥꯕꯁꯤꯡ ꯌꯦꯡꯂꯒ BJP Manipur ꯁ꯭ꯇꯦꯠꯀꯤ ꯑꯦꯛꯖꯤꯀ꯭ꯌꯨꯇꯤꯚ ꯃꯦꯝꯕꯔꯁꯨ ꯑꯣꯏꯔꯤꯕ ꯍꯥꯟꯅ ꯃꯤꯅꯤꯁꯇꯔ ꯑꯣꯏꯔꯝꯕ ꯊꯥꯡꯃꯤꯟꯂꯩ ꯀꯤꯞꯒꯦꯟꯅ ꯃꯀꯨꯏ ꯄ꯭ꯔꯥꯏꯃꯥꯔꯤ ꯍꯦꯜꯊ ꯁꯕ ꯁꯦꯟꯇꯔꯗ ꯀꯣꯚꯤꯗꯀ ꯃꯔꯤ ꯂꯩꯅꯕ ꯄꯣꯠꯂꯝꯁꯤꯡ ꯑꯃꯗꯤ ꯃꯦꯗꯤꯀꯦꯜ ꯀꯤꯠꯁꯤꯡ ꯈꯨꯠꯁꯤꯟꯅꯈ꯭ꯔꯦ꯫ ꯃꯀꯨꯏ ꯈꯨꯜ ꯑꯁꯤ ꯀꯥꯡꯄꯣꯛꯄꯤ ꯗꯤꯁꯇ꯭ꯔꯤꯛꯀꯤ ꯀꯥꯡꯄꯣꯛꯄꯤ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯃꯅꯨꯡ ꯆꯟꯕ ꯗꯤꯁꯇ꯭ꯔꯤꯛ ꯍꯦꯗꯀ꯭ꯋꯥꯔꯇꯔꯁꯇꯒꯤ ꯀꯤꯂꯣꯃꯤꯇꯔ 65 ꯔꯣꯝ ꯅꯣꯡꯆꯨꯞꯂꯣꯝꯗ ꯆꯠꯂꯒ ꯂꯩꯕ ꯈꯨꯜꯅꯤ꯫ ꯈꯨꯜꯁꯤꯗ ꯂꯩꯔꯤꯕ ꯄ꯭ꯔꯥꯏꯃꯥꯔꯤ ꯍꯦꯜꯊ ꯁꯕ ꯁꯦꯟꯇꯔ ꯑꯁꯤꯅ ꯃꯀꯨꯏ ꯄꯥꯔꯠ 1, ꯄꯥꯔꯠ 2, ꯄꯥꯔꯠ 3, ꯄꯥꯔꯠ 4, ꯄꯥꯔꯠ 5, ꯆꯜꯖꯥꯡ ꯑꯃꯗꯤ ꯋꯥꯀꯣꯠꯐꯥꯏ ꯈꯨꯜꯁꯤꯡ ꯀꯣꯟꯁꯤꯜꯂꯤ꯫ ꯍꯥꯟꯅꯒꯤ ꯃꯤꯅꯤꯁꯇꯔ ꯊꯥꯃꯤꯡꯂꯦꯟ ꯀꯤꯞꯒꯦꯟꯅ ꯁꯤꯟꯅꯈꯤꯕ ꯄꯣꯠꯂꯝꯁꯤꯡ ꯑꯗꯨꯒꯤ ꯃꯅꯨꯡꯗ ꯑꯣꯛꯁꯤꯖꯦꯟ ꯀꯟꯁꯦꯟꯇ꯭ꯔꯦꯇꯔ ꯑꯍꯨꯝ, personal protection equipment, PPE, face mask, sanitizer ꯑꯃꯗꯤ ꯑꯇꯩ ꯀꯣꯚꯤꯗ ꯂꯥꯏꯅꯥꯒ ꯃꯔꯤ ꯂꯩꯅꯕ ꯍꯤꯗꯥꯛꯁꯤꯡꯅꯤ꯫ ꯄꯣꯠꯂꯝꯁꯤꯡ ꯑꯗꯨ ꯃꯀꯨꯏ ꯈꯨꯜꯒꯤ ꯆꯤꯌꯔꯃꯦꯟ ꯑꯦꯟ ꯁꯤꯂꯥꯛꯕꯧꯒꯤ ꯈꯨꯠꯊꯥꯡꯗ ꯈꯨꯠꯁꯤꯟꯅꯈꯤꯕꯅꯤ꯫ ꯀꯣꯚꯤꯗ-19 ꯇꯥꯁꯛ ꯐꯣꯔꯁ YVO ꯌꯥꯏꯁ꯭ꯀꯨꯜꯒꯤ ꯃꯔꯨꯑꯣꯏꯕ ꯃꯦꯝꯕꯔ ꯑꯃ ꯑꯣꯏꯅ ꯄꯦꯟꯗꯦꯃꯤꯛ ꯑꯁꯤꯒꯤ ꯑꯍꯥꯟꯕ ꯋꯦꯕꯇꯒꯤ ꯍꯧꯅ ꯑꯆꯧꯕ ꯊꯧꯗꯥꯡ ꯂꯧꯔꯝꯕ ꯌꯥꯏꯁ꯭ꯀꯨꯜ ꯍꯤꯔꯨꯍꯟꯕ ꯂꯩꯀꯥꯏꯗ ꯂꯩꯕ ꯂꯟꯒꯥꯟ ꯑꯃꯔꯖꯤꯠ, ꯆꯍꯤ 56ꯅ ꯃꯁꯥꯒꯤ ꯑꯅꯥꯕ ꯑꯃꯅ ꯃꯔꯝ ꯑꯣꯏꯗꯨꯅ ꯃꯅꯨꯡ ꯃꯇꯝ ꯆꯥꯗꯅ ꯂꯩꯈꯤꯗꯕꯗ ꯀ꯭ꯂꯕ ꯑꯁꯤꯒꯤ ꯁꯦꯅꯤꯌꯔ ꯃꯦꯝꯕꯔꯁꯤꯡ ꯂꯣꯏꯅꯅ ꯂꯩꯀꯥꯏ ꯑꯁꯤꯒꯤ ꯑꯍꯜ ꯂꯃꯟꯁꯤꯡꯅ ꯀꯣꯚꯤꯗ-19 SOP ꯆꯠꯅ ꯀꯥꯡꯂꯣꯟꯁꯤꯡ ꯉꯥꯛꯅ ꯃꯤꯅꯤꯠ 2 ꯇꯨꯃꯤꯟ ꯂꯦꯞꯇꯨꯅ ꯑꯃꯗꯤ ꯂꯩꯈꯤꯗ꯭ꯔꯕꯒꯤ ꯐꯣꯇꯣꯗ ꯂꯩꯁꯨ ꯀꯠꯇꯨꯅ ꯂꯩꯈꯤꯗ꯭ꯔꯕꯒꯤ ꯃꯐꯝꯗ ꯏꯀꯥꯏ ꯈꯨꯝꯅꯕ ꯎꯠꯈ꯭ꯔꯦ꯫ ꯋꯥꯒ꯭ꯋꯥꯏ ꯍꯥꯌꯔ ꯁꯦꯀꯦꯟꯗꯔꯤ ꯁ꯭ꯀꯨꯜꯒꯤ ꯑꯦꯗꯃꯤꯁꯟ ꯐꯣꯔꯝ ꯉꯁꯤ ꯑꯥꯒꯁ 30ꯗꯒꯤ ꯊꯥꯕ ꯍꯧꯈ꯭ꯔꯦ꯫ ꯑꯣꯐꯤꯁ ꯑꯋꯥꯔ ꯃꯇꯝꯗ ꯀ꯭ꯂꯥꯁ 11ꯗ ꯁꯥꯏꯟꯁ, ꯑꯥꯔꯠꯁꯇ ꯇꯝꯒꯗꯕꯁꯤꯡꯒꯤ ꯐꯣꯔꯝ ꯂꯧꯔꯅꯕ ꯈꯪꯍꯜꯂꯛꯂꯤ꯫ ꯐꯣꯔꯝꯒꯤ ꯃꯃꯜ ꯑꯃꯁꯨꯡ ꯃꯤꯡꯖꯟ ꯁꯦꯜ ꯐꯤ 2021-22 ꯁꯦꯁꯟ ꯑꯁꯤꯒꯤ ꯂꯧꯔꯣꯏ ꯍꯥꯏꯅ ꯁ꯭ꯀꯨꯜ ꯑꯣꯊꯣꯔꯤꯇꯤꯒꯤ ꯃꯤꯐꯝ ꯑꯃꯒꯤ ꯋꯥꯔꯦꯞ ꯑꯃꯒꯤ ꯃꯇꯨꯡ ꯏꯟꯅ Citizen Association for Rural Development, card ꯋꯥꯒ꯭ꯋꯥꯏꯅ ꯃꯦꯗꯤꯌꯥꯒꯤ ꯈꯨꯠꯊꯥꯡꯗ ꯆꯦꯔꯣꯜ ꯊꯥꯗꯣꯔꯛꯂꯤ꯫ ꯍꯔꯤꯌꯥꯅꯥꯒꯤ IAS officer ꯑꯃꯅ ꯃꯀꯣꯛ ꯊꯨꯒꯥꯏꯌꯨ ꯍꯥꯏꯈꯤꯕ ꯋꯥꯐꯝꯒ ꯃꯔꯤ ꯂꯩꯅꯅ ꯁ꯭ꯇꯦꯠ ꯑꯗꯨꯒꯤ ꯆꯤꯐ ꯃꯤꯅꯤꯁꯇꯔ ML ꯀꯠꯇꯔꯅ ꯍꯥꯏꯈꯤꯕꯗ, ꯀꯥ ꯍꯦꯟꯕ ꯋꯥꯍꯩ ꯑꯗꯨꯒꯤꯗꯃꯛꯇꯤ ꯅꯨꯡꯉꯥꯏꯇꯦ, ꯑꯗꯨꯝ ꯑꯣꯏꯅꯃꯛ ꯂꯣ ꯑꯦꯟ ꯑꯣꯔꯗꯔ ꯉꯥꯛꯅꯕ ꯍꯣꯠꯅꯕꯗ ꯑꯀꯟꯕ ꯑꯦꯛꯁꯟ ꯂꯧꯐꯝꯗꯤ ꯊꯣꯛꯏ꯫ ꯑꯦꯛꯁꯟ ꯂꯧꯕ ꯇꯥꯔꯕꯁꯨ ꯗꯤꯁꯇ꯭ꯔꯤꯛ ꯑꯦꯗꯃꯤꯅꯤꯁꯇ꯭ꯔꯦꯁꯟꯒ ꯎꯅꯈꯤꯒꯅꯤ꯫ DGPꯅ ꯊꯧꯗꯣꯛ ꯑꯗꯨꯒꯤ ꯃꯇꯥꯡꯗ ꯊꯤꯖꯤꯜꯂꯤ꯫ ꯊꯥꯡꯖ ꯅꯨꯃꯤꯠꯇ ꯊꯣꯛꯈꯤꯕ ꯊꯧꯗꯣꯛ ꯑꯗꯨꯗ ꯃꯤꯑꯣꯏ 10 ꯁꯣꯛꯈꯤ, ꯑꯃꯅ ꯁꯤꯈꯤ꯫ ꯁꯤꯈꯤꯕ ꯑꯗꯨꯕꯨ ꯄꯨꯂꯤꯁꯅꯗꯤ ꯍꯥꯔꯠ ꯑꯦꯇꯦꯛꯅꯅꯤ ꯍꯥꯏꯔꯤ꯫ ꯃꯊꯪꯒꯤ ꯅꯨꯃꯤꯠꯇ ꯀꯔꯅꯥꯜꯒꯤ ꯁꯕ ꯗꯤꯕꯤꯖꯅꯦꯜ ꯃꯦꯖꯤꯁꯇ꯭ꯔꯦꯠ ꯑꯌꯨꯁ ꯁꯤꯟꯍꯥꯅ ꯄ꯭ꯔꯣꯇꯦꯁ ꯆꯠꯊꯔꯤꯕ ꯂꯧꯃꯤꯁꯤꯡꯒꯤ ꯃꯀꯣꯛ ꯊꯨꯒꯥꯏꯌꯨ ꯍꯥꯏꯅ ꯄꯨꯂꯤꯁꯇ ꯍꯥꯏꯈꯤꯕꯒꯤ ꯚꯤꯗꯤꯑꯣ ꯊꯥꯗꯣꯛꯂꯛꯈꯤꯕꯅꯤ꯫ SDM ꯁꯤꯟꯍꯥꯅ ꯍꯥꯏꯈꯤꯕꯗ, ꯃꯁꯤ ꯏꯆꯝ ꯆꯝꯃꯤ ꯑꯃꯗꯤ ꯁꯦꯡꯉꯤ꯫ ꯀꯅꯥꯝꯇ ꯃꯐꯝ ꯑꯁꯤꯗ ꯌꯧꯍꯜꯂꯛꯄ ꯌꯥꯗꯦ꯫ ꯂꯥꯊꯤ ꯂꯧꯈꯠꯂꯒ ꯀꯟꯅ ꯌꯩꯊꯠꯂꯨ꯫ ꯃꯁꯤꯗ ꯆꯪꯂꯛꯄꯗꯨ ꯃꯀꯣꯛ ꯀꯥꯏꯔꯒ ꯂꯥꯛꯄ ꯑꯩ ꯌꯦꯡꯕ ꯄꯥꯝꯃꯤ꯫ ꯋꯥꯐꯝꯁꯤꯡ ꯑꯗꯨ ꯇꯥꯔꯒ ꯀꯔꯅꯥꯜ ꯗꯤꯁꯇ꯭ꯔꯤꯛ ꯃꯦꯖꯤꯁꯇ꯭ꯔꯦꯠ ꯅꯤꯁꯥꯟ ꯌꯥꯗꯕꯅ ꯅꯨꯡꯉꯥꯏꯇꯕ ꯐꯣꯡꯗꯣꯛꯈꯤ, ꯑꯗꯨꯕꯨ ꯃꯥꯅ ꯇꯧꯈꯤꯕꯗꯨ ꯂꯥꯟꯕꯗꯤ ꯅꯠꯇꯦ ꯍꯥꯏꯈꯤ꯫ ꯄꯨꯂꯤꯁꯅ ꯂꯥꯊꯤ ꯆꯥꯔꯖ ꯇꯧꯈꯤꯕꯒꯤ ꯊꯧꯗꯣꯛꯄꯨ ꯌꯥꯅꯤꯡꯗꯕ ꯐꯣꯡꯗꯣꯛꯇꯨꯅ ꯄꯟꯖꯥꯕꯇ ꯂꯝꯕꯤꯁꯤꯡ ꯅꯣꯡꯃꯥꯏꯖꯤꯡ ꯅꯨꯃꯤꯠꯇ ꯊꯤꯡꯈꯤꯕꯅꯤ꯫ US ꯇ꯭ꯔꯨꯞꯅ ꯑꯐꯒꯥꯅꯤꯁꯇꯥꯟ ꯊꯥꯗꯣꯛꯄ ꯍꯧꯔꯛꯄꯗꯒꯤ ꯃꯗꯨꯒꯤ ꯃꯍꯩ ꯖꯝꯃꯨ ꯑꯦꯟ ꯀꯥꯁꯃꯤꯔꯗ ꯌꯧꯔꯛꯂꯦ ꯍꯥꯏꯔꯤ꯫ ꯊꯥ ꯑꯃꯔꯣꯝꯒꯤ ꯃꯃꯥꯡꯗꯒꯤ ꯌꯥꯝꯗ꯭ꯔꯕꯗ ꯇꯦꯔꯣꯔꯤꯁ 25ꯗꯒꯤ 30 ꯐꯥꯎꯕ ꯖꯝꯃꯨ ꯑꯦꯟ ꯀꯥꯁꯃꯤꯔꯗ ꯍꯤꯡꯁꯥꯒꯤ ꯊꯕꯛ ꯆꯠꯊꯅꯕ ꯏꯔꯥꯡ ꯇꯧꯈꯠꯂꯛꯂꯦ ꯍꯥꯏꯔꯤ꯫ ꯍꯧꯈꯤꯕ ꯊꯥ ꯑꯁꯤꯗ ꯅꯣꯡꯃꯇ ꯀꯥꯡꯗꯅ ꯁꯦꯀ꯭ꯌꯨꯔꯤꯇꯤ ꯐꯣꯔꯁꯁꯤꯡꯗ IED attack ꯆꯠꯊꯗꯨꯅ ꯂꯥꯛꯂꯤ ꯍꯥꯏꯅ ꯁꯦꯅꯤꯌꯔ ꯑꯣꯐꯤꯁꯤꯌꯦꯜ ꯑꯃꯅ ꯐꯣꯡꯗꯣꯔꯛꯂꯤ꯫ ꯂꯥꯏꯟ ꯑꯣꯐ ꯀꯟꯇ꯭ꯔꯣꯜꯒꯤ ꯄꯔꯤꯡꯗ ꯇꯦꯔꯣꯔꯤꯁ 300 ꯂꯣꯝꯅ ꯀꯦꯝꯞ ꯀꯌꯥ ꯄꯥꯏꯁꯤꯟꯗꯨꯅ ꯂꯩꯔꯦ ꯍꯥꯏꯕ ꯋꯥꯐꯝꯁꯨ ꯃꯍꯥꯛꯅ ꯐꯣꯡꯗꯣꯛꯈꯤ꯫ ꯑꯐꯒꯥꯅꯤꯁꯇꯥꯟꯗ ꯆꯠꯇꯨꯅ ꯀꯥꯕꯨꯜꯒꯤ ꯑꯦꯇꯦꯛꯇ ꯌꯥꯎꯔꯨꯔꯕ ꯑꯉꯥꯡꯁꯤꯡ ꯃꯈꯣꯏꯅ ꯍꯜꯂꯛꯄꯗ ꯄꯥꯀꯤꯁꯇꯥꯟ ꯑꯣꯀꯨꯄꯥꯏꯗ ꯀꯥꯁꯃꯤꯔꯗ ꯍꯦꯔꯣꯁ welcome ꯇꯧꯈꯤ꯫ ꯖꯝꯃꯨ ꯑꯦꯟ ꯀꯥꯁꯃꯤꯔꯗꯒꯤ ꯅꯍꯥ 60 ꯂꯣꯝꯁꯨ ꯃꯌꯨꯝ ꯃꯌꯨꯝꯗꯒꯤ ꯃꯥꯡꯈꯤꯕꯒꯤ ꯔꯤꯄꯣꯔꯠꯅ ꯄꯨꯂꯤꯁꯄꯨꯁꯨ ꯑꯍꯤꯡ ꯇꯨꯝꯍꯟꯗ꯭ꯔꯦ ꯍꯥꯏꯈꯤ꯫ ꯁꯥꯟꯅꯕꯒꯤ ꯄꯥꯎꯗ, ꯇꯣꯀꯤꯌꯣꯗ ꯆꯠꯊꯔꯤꯕ ꯇꯣꯀꯤꯌꯣ ꯄꯦꯔꯥꯂꯝꯄꯤꯛꯁ 2020ꯗ ꯏꯟꯗꯤꯌꯥꯒꯤ ꯖꯦꯕꯂꯤꯟ ꯊ꯭ꯔꯣꯋꯔ ꯁꯨꯃꯤꯠ ꯑꯟꯇꯤꯜ ꯃꯦꯟꯁ ꯖꯦꯕꯂꯤꯟ F64 ꯐꯥꯏꯅꯦꯜꯗ ꯃꯤꯇꯔ 68.55 ꯂꯪꯕ ꯉꯝꯗꯨꯅ ꯒꯣꯜ ꯐꯪꯕꯒ ꯂꯣꯏꯅꯅ ꯋꯥꯔꯜ ꯔꯦꯀꯣꯔꯗꯁꯨ ꯊꯨꯒꯥꯏꯕ ꯉꯝꯈ꯭ꯔꯦ꯫ ꯑꯁꯇ꯭ꯔꯦꯂꯤꯌꯥꯒꯤ ꯃꯥꯏꯀꯦꯜ ꯕꯨꯔꯦꯟꯅ ꯃꯤꯇꯔ 66.29 ꯂꯪꯗꯨꯅ ꯁꯤꯜꯚꯔ ꯐꯪꯈ꯭ꯔꯦ ꯑꯃꯗꯤ ꯁ꯭ꯔꯤꯂꯪꯀꯥꯒꯤ ꯗꯨꯂꯥꯟ ꯀꯣꯗꯤꯊꯨꯋꯥꯀꯨꯅ ꯕ꯭ꯔꯣꯟꯖ ꯐꯪꯈ꯭ꯔꯦ꯫ ꯑꯃꯔꯣꯝꯗꯁꯨ ꯏꯟꯗꯤꯌꯥꯒꯤ ꯆꯍꯤ 19ꯗ ꯉꯥꯏꯔꯤꯕ ꯑꯚꯥꯅꯤ ꯂꯦꯈꯥꯔꯥꯅ ꯆꯠꯊꯔꯤꯕ ꯄꯦꯔꯥꯂꯝꯄꯤꯛꯁ ꯑꯁꯤꯗ ꯁꯨꯇꯤꯡꯗ ꯒꯣꯜ ꯐꯪꯗꯨꯅ ꯏꯟꯗꯤꯌꯥꯒꯤ ꯑꯣꯏꯅ ꯑꯍꯥꯟꯕ ꯒꯣꯜ ꯐꯪꯕ ꯅꯨꯄꯤ ꯑꯣꯏꯔꯦ꯫ ꯃꯦꯟꯁꯀꯤ ꯗꯤꯁꯀꯁ ꯊ꯭ꯔꯣꯗ ꯏꯟꯗꯤꯌꯥꯒꯤ ꯗꯤꯁꯀꯁ ꯊ꯭ꯔꯣꯋꯔ ꯌꯣꯒꯦꯁ ꯀꯊꯨꯅꯤꯌꯥꯅ ꯁꯤꯜꯚꯔ ꯐꯪꯈ꯭ꯔꯦ꯫ ꯃꯦꯟꯁ ꯖꯦꯕꯂꯤꯟ ꯊ꯭ꯔꯣꯗꯅ ꯏꯟꯗꯤꯌꯥꯒꯤ ꯗꯦꯕꯦꯟꯗ꯭ꯔ ꯖꯖꯥꯔꯤꯌꯥꯅ ꯁꯤꯜꯚꯔ ꯑꯃꯁꯨꯡ ꯁꯨꯟꯗꯔ ꯁꯤꯡꯍ ꯒꯨꯖꯔꯅ ꯕ꯭ꯔꯣꯟꯖ ꯐꯪꯗꯨꯅ ꯍꯧꯖꯤꯛ ꯐꯥꯎꯕꯗ ꯏꯟꯗꯤꯌꯥꯒꯤ ꯃꯦꯗꯜ ꯇꯔꯦꯠ ꯁꯨꯈ꯭ꯔꯦ꯫ ꯍꯧꯖꯤꯛ ꯑꯔꯣꯏꯕꯗ ꯃꯔꯨꯑꯣꯏꯕ ꯄꯥꯎ ꯑꯃ ꯄꯤꯖꯔꯤ꯫ ꯒꯥꯃꯥ ꯑꯦꯁꯤꯌꯥꯟ MMA ꯆꯦꯝꯄꯤꯌꯟꯁꯤꯞꯇ ꯒꯣꯜ ꯑꯃꯁꯨꯡ ꯁꯤꯜꯚꯔ ꯃꯦꯗꯜ ꯐꯪꯂꯛꯈ꯭ꯔꯕ ꯗꯤꯅꯦꯁ ꯅꯥꯎꯔꯦꯝꯕꯨ ꯃꯤꯌꯥꯝꯅ ꯇꯔꯥꯝꯅ ꯑꯣꯛꯈ꯭ꯔꯦ꯫ ꯁꯥꯟꯇꯤ ꯂꯩꯕ, ꯆꯥꯎꯈꯠꯄ, ꯅꯤꯁꯥ ꯂꯩꯇꯕ ꯂꯝꯗꯝ ꯑꯃ ꯑꯣꯏꯍꯜꯂꯁꯤ ꯍꯥꯏꯕꯒꯤ ꯄꯥꯟꯗꯝꯗ ꯁꯥꯏꯀꯜ ꯔꯦꯂꯤ ꯆꯠꯈ꯭ꯔꯦ꯫ ꯕꯣꯔꯗꯔ ꯇ꯭ꯔꯦꯗꯀꯤ ꯃꯇꯥꯡꯗ ꯃꯤꯊꯨꯝ ꯑꯃ ꯄꯥꯡꯊꯣꯛꯇꯨꯅ ꯈꯟꯅ ꯅꯩꯅꯈ꯭ꯔꯦ꯫ ꯂꯣꯏꯅꯅ ꯇꯣꯀꯤꯌꯣ ꯄꯦꯔꯥꯂꯝꯄꯤꯛꯁꯇ ꯏꯟꯗꯤꯌꯥꯅ ꯃꯦꯗꯜ ꯇꯔꯦꯠ ꯐꯪꯈ꯭ꯔꯦ꯫ ꯉꯁꯤꯒꯤꯗꯤ ꯄꯥꯎꯗꯝ ꯁꯟꯗꯣꯛꯆꯕ ꯃꯇꯥꯡ ꯑꯁꯤꯗ ꯂꯣꯏꯖꯔꯦ꯫ ꯃꯤꯌꯥꯝꯕꯨ ꯑꯃꯨꯛꯀ ꯍꯟꯅ ꯈꯨꯔꯨꯝꯖꯔꯤ꯫